ꯆꯠꯇꯨꯅ ꯃꯧ ꯑꯃꯒꯤ ꯇꯧꯐꯝ ꯊꯣꯛꯄ ꯇꯧꯔꯤ꯫ ꯃꯅꯦꯝ ꯃꯀꯨꯅꯁꯨ ꯆꯥꯜꯂꯤ꯫ ꯑꯗꯨꯅ ꯃꯅꯦꯝ ꯃꯀꯨꯒꯤ ꯃꯃꯥꯡꯗ ꯃꯣꯃꯣ ꯅꯣꯛꯇꯨꯅ ꯂꯩꯖꯩ꯫ ꯁꯅꯔꯦꯝꯕꯤ ꯃꯀꯨ ꯃꯅꯦꯝꯒꯤ ꯆꯥ ꯄꯤꯔꯝꯗꯨꯅ ꯃꯄꯨꯔꯣꯏꯕ ꯂꯝꯂꯥꯟꯕ ꯑꯗꯨꯗ ꯀꯔꯤꯁꯨ ꯈꯟꯗꯕ ꯑꯃꯒꯨꯝ ꯆꯪꯂꯛꯇꯨꯅ ꯆꯥ ꯄꯤꯕ ꯆꯪꯉꯛꯏ꯫ ꯇꯥꯃꯣ, ꯇꯥꯃꯣ, ꯇꯥꯕ꯭ꯔꯣ? ꯀꯩꯅꯣ? ꯀꯩꯗꯧꯔꯦ? ꯆꯥ ꯄꯤꯒꯦ ꯇꯧꯅꯦ꯫ ꯄꯤꯔꯛꯑꯗꯤ ꯌꯥꯔꯦ, ꯊꯣꯛꯈ꯭ꯔꯣ, ꯑꯗꯥꯏꯗ ꯂꯩꯔꯅꯨ꯫ ꯁꯅꯔꯦꯝꯕꯤ ꯀꯔꯤꯁꯨ ꯍꯥꯏꯔꯝꯗꯦ, ꯇꯨꯃꯤꯟꯅ ꯊꯣꯛꯈ꯭ꯔꯦ꯫ ꯆꯥꯛꯁꯪꯗ ꯆꯥꯛ ꯊꯣꯡꯗꯨꯅ ꯂꯩꯔꯤꯉꯩ ꯃꯅꯦꯝ ꯆꯪꯂꯛꯇꯨꯅ, "ꯏꯕꯦꯝꯃ, ꯏꯕꯨꯡꯉꯣ ꯍꯧꯒꯠꯈ꯭ꯔꯕꯣ?" "ꯎꯝ, ꯍꯧꯒꯠꯈ꯭ꯔꯦ꯫" "ꯏꯃꯥ ꯅꯉꯣꯟꯗ ꯀꯔꯤꯒꯨꯝꯕ ꯈꯔ ꯍꯥꯏꯒꯦ꯫ ꯏꯃꯥꯗ ꯂꯥꯟꯅ ꯂꯧꯒꯅꯨ꯫ ꯅꯪ ꯇꯥꯃꯣꯅ ꯉꯥꯡꯂꯕꯁꯨ ꯈꯨꯝꯕ ꯌꯥꯗꯦꯀꯣ?" "ꯍꯣꯏ ꯏꯃꯥ, ꯑꯗꯣ ꯑꯩ ꯀꯩꯒꯨꯝꯕ ꯑꯝꯇ꯫" "ꯍꯥꯏꯌꯨꯅꯦ ꯏꯕꯦꯝꯃ, ꯀꯔꯤꯅꯣ ꯏꯃꯧꯅ ꯍꯪꯅꯤꯡꯂꯤꯕꯗꯣ? ꯏꯃꯧꯅ ꯍꯥꯏꯅꯤꯡꯕꯗꯣ ꯍꯥꯏꯌꯨ, ꯀꯔꯤ ꯋꯥꯅꯣ?" ꯇꯥꯃꯣꯅ ꯍꯥꯏꯕ ꯂꯣꯏꯗ꯭ꯔꯤꯉꯩ ꯃꯃꯥꯕꯨ ꯀꯧꯔꯛꯏ ꯀꯦꯜꯕꯤꯟꯅ꯫ "ꯀꯩ ꯍꯥꯏꯒꯦ ꯏꯕꯨꯡꯉꯣ?" "ꯏꯃꯥ, ꯑꯉꯥꯡꯗꯤ ꯀꯗꯥꯏꯗ?" "ꯏꯕꯨꯡꯉꯣ, ꯅꯪꯕꯨ ꯃꯗꯨꯒꯤ ꯋꯥꯔꯤꯗꯨ ꯀꯣꯟꯅ ꯁꯥꯟꯅꯁꯤ꯫ ꯅꯪꯁꯦ ꯋꯥꯈꯜ ꯈꯖꯤꯛ ꯈꯟꯕꯗꯤ ꯐꯩꯀꯣ꯫" "ꯏꯃꯥ, ꯑꯩꯅ ꯈꯟꯗꯧꯕ ꯋꯥꯈꯜꯕꯨ ꯀꯔꯤꯅꯣ? ꯑꯩꯗꯤ ꯍꯥꯟꯅꯁꯨ ꯍꯥꯏꯈ꯭ꯔꯦ, ꯑꯩꯒꯤ ꯊꯃꯣꯏꯗ ꯇꯥꯔꯤꯕ ꯏꯆꯥꯕꯨ ꯅꯨꯡꯁꯤꯕꯒꯤ ꯃꯃꯤꯁꯤꯗꯤ ꯂꯝꯂꯥꯟꯕꯤ ꯑꯃꯠꯇꯅ ꯃꯨꯊꯠꯄ ꯉꯝꯂꯣꯏ꯫" ꯁꯅꯔꯦꯝꯕꯤꯗ ꯑꯃꯨꯛ ꯌꯦꯡꯗꯨꯅ, "ꯑꯗꯨꯒ ꯑꯁꯤꯃꯁꯨ ꯍꯥꯏꯒꯦ, ꯑꯩꯒꯤ ꯏꯐꯝꯗꯒꯤ ꯅꯨꯡꯁꯤꯕ ꯐꯪꯒꯅꯤ ꯈꯟꯗꯨꯅ ꯍꯤꯡꯂꯤꯕ ꯑꯁꯤꯃꯗꯤ ꯄꯨꯟꯁꯤꯁꯤꯒꯤ ꯑꯣꯏꯕ ꯌꯥꯔꯣꯏ꯫ ꯃꯁꯥꯒꯤ ꯃꯄꯥꯡꯒꯜ ꯃꯌꯦꯡ ꯇꯥꯗꯨꯅ ꯇꯣꯛꯀꯅꯤ꯫" ꯑꯁꯤ ꯍꯥꯏꯔꯝꯗꯨꯅ ꯊꯣꯛꯈ꯭ꯔꯦ꯫ ꯁꯅꯔꯦꯝꯕꯤꯁꯨ ꯀꯔꯤꯅꯣ ꯈꯪꯗꯕ ꯋꯥꯈꯜ ꯑꯃꯗ ꯌꯦꯡꯗꯨꯅ ꯂꯩꯍꯧꯏ ꯊꯣꯛꯈ꯭ꯔꯤꯕ ꯃꯍꯥꯛꯇ꯫ "ꯏꯕꯦꯝꯃ, ꯅꯪ ꯀꯔꯤꯁꯨ ꯈꯟꯒꯅꯨ꯫ ꯅꯨꯄꯥ ꯍꯥꯏꯁꯤꯗꯤ ꯅꯨꯄꯥꯅꯤꯗꯅ, ꯃꯈꯣꯏꯗꯤ ꯃꯄꯥꯜ ꯊꯣꯡꯒꯤ ꯈꯛꯇꯅꯤ ꯎꯕ꯫ ꯏꯃꯧꯁꯤꯗꯤ ꯅꯨꯡꯉꯥꯏꯅ ꯂꯩꯌꯨ꯫" "ꯏꯃꯥ, ꯑꯩ ꯀꯩꯁꯨ ꯈꯟꯗꯦꯗ꯫ ꯑꯗꯣ ꯇꯥꯃꯣꯅ ꯑꯉꯥꯡ ꯍꯥꯏꯁꯤꯕꯨ?" ꯒꯥꯌꯟꯇ꯭ꯔꯤ ꯃꯃꯧꯗ ꯌꯦꯡꯗꯨꯅ, "ꯕꯦꯝꯃ, ꯏꯃꯥꯅ ꯑꯃꯨꯛ ꯍꯧꯗꯣꯛꯀꯗꯧꯔꯤ ꯋꯥꯔꯤꯁꯦ꯫ ꯈꯪꯗꯕꯗꯤ ꯌꯥꯗꯦ, ꯑꯗꯨꯕꯨ ꯃꯇꯥꯡ ꯆꯥꯗꯦ꯫" "ꯏꯃꯥ, ꯅꯃꯧꯅ ꯈꯪꯅꯤꯡꯗꯨꯅ ꯍꯪꯕꯅꯤ꯫ ꯄꯥꯎꯈꯨꯝ ꯄꯤꯕꯤꯔꯔꯣꯏ ꯈꯜꯂꯕ꯭ꯔꯥ?" "ꯕꯦꯝꯃ, ꯏꯃꯥꯕꯨ ꯏꯃꯧꯗ ꯀꯔꯤ ꯍꯥꯏꯁꯤꯒꯦ?" "ꯐꯔꯦ, ꯅꯪꯅ ꯈꯪꯅꯤꯡꯂꯕꯗꯤ ꯏꯃꯥꯅ ꯍꯥꯏꯔꯒꯦ꯫ ꯋꯥꯔꯤ ꯈꯪꯂꯕ ꯃꯇꯨꯡꯗ ꯅꯪ ꯏꯃꯥ ꯄꯥꯕꯨꯡ ꯍꯣꯏꯕꯨꯗꯤ ꯂꯥꯟꯅ ꯂꯧꯒꯅꯨꯀꯣ꯫" "ꯂꯧꯔꯣꯏ ꯏꯃꯥ꯫ ꯅꯃꯧꯅ ꯏꯃꯥ ꯁꯛꯂꯕ ꯏꯅꯦꯝ ꯑꯃꯗꯤ ꯏꯄꯥ ꯁꯛꯂꯕ ꯄꯥꯕꯨꯡ ꯇꯥꯃꯣꯗ ꯑꯩꯅ ꯀꯔꯤꯒꯤ ꯋꯥꯔꯧꯗꯣꯏꯅꯣ?" "ꯕꯦꯝꯃ, ꯅꯪꯅ ꯌꯨꯝꯁꯤꯗ ꯂꯥꯛꯈꯤꯕ ꯅꯨꯃꯤꯠꯇꯣ, ꯑꯗ ꯏꯕꯨꯡꯉꯣꯒ ꯑꯩꯒ ꯈꯔ ꯅꯨꯡꯉꯥꯏꯅꯗꯦ꯫ ꯅꯪ ꯇꯥꯃꯣꯅ ꯑꯉꯥꯡ ꯍꯥꯏꯔꯤꯕꯗꯣ ꯏꯁꯨꯅꯤ, ꯅꯪ ꯇꯥꯃꯣꯒꯤ ꯃꯆꯥꯅꯤ꯫ ꯅꯆꯦ ꯑꯃꯁꯨ ꯂꯩꯔꯝꯃꯤ, ꯃꯍꯥꯛꯇꯤ ꯇꯥꯏꯕꯪꯄꯥꯟꯒꯤ ꯑꯋꯥꯕ ꯀꯌꯥ ꯀꯥꯎꯗꯨꯅ ꯑꯩꯈꯣꯏ ꯄꯨꯝꯅꯃꯛꯄꯨ ꯊꯥꯗꯣꯛꯇꯨꯅ ꯆꯠꯈ꯭ꯔꯦ꯫" ꯁꯅꯥꯔꯦꯝꯕꯤ ꯋꯥꯔꯤꯗꯨ ꯇꯥꯅ ꯇꯥꯅ ꯋꯥꯈꯜꯗꯁꯨ ꯃꯨꯟꯅ ꯈꯜꯂꯤ꯫ "ꯀꯔꯤꯅꯣ ꯑꯩꯅ ꯌꯨꯝꯁꯤꯗ ꯂꯥꯛꯄ ꯃꯇꯝꯗꯨꯗ ꯃꯈꯣꯏꯅ ꯑꯩꯕꯨ ꯏꯃꯧꯅꯤ ꯍꯥꯏꯗꯨꯅ ꯍꯥꯏꯔꯤꯕ?" ꯃꯅꯦꯝ ꯒꯥꯌꯇ꯭ꯔꯤꯅ, "ꯕꯦꯝꯃ, ꯃꯇꯝ ꯑꯗꯣ ꯏꯃꯥꯅ ꯅꯪ ꯇꯥꯃꯣꯗ ꯌꯥꯝꯅ ꯉꯥꯡꯈꯤ꯫ ꯏꯃꯨꯡ ꯑꯁꯤꯕꯨ ꯀꯣꯏꯕ ꯉꯝꯕꯤ, ꯏꯁꯨꯕꯨ ꯃꯆꯥꯃꯛꯅꯤ ꯈꯟꯅ ꯂꯨꯅ ꯇꯧꯕ ꯉꯝꯕꯤ ꯏꯃꯧ ꯑꯃ ꯗꯔꯀꯥꯔ ꯑꯣꯏꯈꯤ꯫ ꯑꯗꯨꯒꯤꯗꯃꯛꯇ ꯑꯩꯅ ꯃꯈꯣꯡꯅ ꯊꯣꯡꯅ ꯂꯥꯛꯂꯕ ꯏꯃꯧꯅꯤ ꯈꯟꯗꯨꯅ ꯏꯃꯥꯅ ꯅꯪꯕꯨ ꯅꯨꯡꯁꯤꯅ ꯑꯩꯒꯤ ꯑꯁꯦꯡꯕ, ꯏꯆꯝ ꯆꯝꯕ, ꯑꯃꯛꯄ ꯌꯥꯎꯗ꯭ꯔꯕ ꯏꯃꯧ ꯑꯃꯅꯤ ꯍꯥꯏꯗꯨꯅ ꯂꯧꯈꯤꯕꯅꯤ꯫" "ꯏꯃꯥ, ꯅꯃꯧꯕꯨ꯫" "ꯏꯕꯦꯝꯃ, ꯏꯃꯧꯅ ꯍꯥꯏꯅꯤꯡꯂꯤꯕꯁꯤꯡꯗꯣ ꯏꯃꯥꯁꯨ ꯂꯣꯏꯅ ꯈꯪꯏ꯫ ꯑꯗꯨꯕꯨ ꯂꯥꯏꯕꯛꯇ ꯇꯝꯂꯝꯕꯅꯤ ꯈꯟꯗꯣꯛꯄ ꯇꯥꯔꯦꯗꯅ꯫ ꯏꯃꯥꯅꯁꯨ ꯅꯪꯕꯨ ꯏꯆꯥꯃꯛꯅꯤ ꯈꯜꯂꯤꯕꯅꯤ꯫ ꯏꯁꯥꯗ ꯏꯟꯕ ꯐꯤ ꯇꯪꯈꯥꯏ ꯏꯃꯧꯗ ꯏꯟꯗꯨꯅ, ꯏꯃꯧꯕꯨ ꯏꯆꯥꯃꯛꯅꯤ ꯈꯟꯗꯨꯅ ꯌꯨꯝꯁꯤꯒꯤ ꯌꯨꯝꯕꯨꯔꯦꯝꯕꯤ ꯑꯃ ꯑꯣꯏꯍꯟꯕ ꯏꯃꯥꯅ ꯑꯌꯥꯕ ꯄꯤꯈ꯭ꯔꯕꯅꯤ꯫ ꯅꯪ ꯀꯔꯤꯁꯨ ꯈꯟꯒꯅꯨ, ꯅꯪ ꯇꯥꯃꯣꯅ ꯉꯥꯡꯕꯗ ꯆꯩꯕꯗ꯫" "ꯍꯣꯏ, ꯏꯃꯥ꯫" "ꯃꯌꯥꯝꯁꯨ ꯍꯟꯅꯈ꯭ꯔꯕ ꯃꯥꯜꯂꯦ꯫ ꯆꯥꯛ ꯊꯣꯡꯅꯕ ꯇꯧꯔꯁꯤ꯫ ꯏꯃꯥ ꯏꯟꯁꯥꯡ ꯁꯦꯝꯂꯛꯀꯦ꯫ ꯏꯃꯧꯅ ꯆꯥꯛ ꯊꯣꯡꯒꯠꯂꯛꯑꯣ꯫ ꯉꯥ ꯑꯣꯏꯅ ꯊꯣꯡꯂꯁꯤ, ꯏꯔꯣꯟꯕ ꯑꯃꯒ꯫ ꯅꯣꯏ ꯄꯥꯕꯨꯡꯗ ꯂꯩꯍꯜꯂꯨꯔꯒꯦ ꯏꯃꯥꯅ꯫" "ꯏꯃꯥ, ꯑꯩ ꯁꯨꯝ ꯊꯣꯡꯒꯦ꯫ ꯑꯩ ꯂꯩꯔꯒ ꯀꯩꯒꯤ ꯏꯃꯥꯅ ꯏꯟꯁꯥꯡ ꯁꯦꯝꯗꯣꯏꯅꯣ?" "ꯌꯥꯗꯦ, ꯌꯥꯗꯦ꯫ ꯏꯃꯧꯅ ꯄꯨꯝꯅꯃꯛ ꯇꯧꯕ꯫ ꯏꯃꯥꯁꯨ ꯌꯥꯎꯒꯅꯤ꯫" ꯃꯄꯥꯟꯂꯣꯝꯗꯒꯤ ꯁꯅꯥꯍꯜꯅ, "ꯑꯩ, ꯃꯃꯥ, ꯅꯪꯕꯨ ꯇꯥꯔꯤꯕ꯭ꯔꯣ? ꯏꯕꯦꯝꯃ ꯂꯥꯛꯏꯅꯦ, ꯊꯣꯔꯛꯎꯅꯦ꯫" ꯒꯥꯏꯟꯗ꯭ꯔꯤꯅ, "ꯏꯕꯦꯝꯃ, ꯅꯣꯏ ꯄꯥꯕꯨꯡꯅ ꯀꯧꯔꯤꯁꯦ ꯑꯃꯨꯛꯇ ꯌꯦꯡꯂꯨꯈꯤꯒꯦ꯫ ꯏꯃꯧ ꯆꯥꯛ ꯊꯥꯒꯠꯂꯝꯃꯣ꯫" "ꯍꯣꯏ, ꯏꯃꯥ꯫" ꯃꯄꯥꯟꯗ ꯊꯣꯛꯂꯛꯇꯨꯅ, "ꯃꯣꯏ ꯄꯥꯕꯨꯡ, ꯀꯩꯗꯧꯕꯤꯔꯒꯦ? ꯏꯃꯧꯗꯣ ꯃꯇꯣꯝꯇ ꯂꯩꯕꯗꯨ ꯅꯨꯡꯉꯥꯏꯔꯔꯣꯏ ꯍꯥꯏꯗꯨꯅ ꯂꯩꯔꯨꯕꯅꯤ꯫ ꯀꯩꯗꯧꯔꯒꯦ?" "ꯑꯉꯥꯡ ꯂꯥꯛꯂꯤꯅꯦ, ꯏꯁꯨꯗꯣ ꯂꯧꯍꯧꯔꯣ꯫ ꯑꯉꯥꯡꯈꯩꯁꯨ ꯋꯥꯔꯝꯂꯅꯤ꯫ ꯏꯃꯧꯗꯨꯁꯨ ꯃꯄꯨꯛꯅꯤꯡ ꯅꯨꯡꯁꯤꯍꯟꯕ ꯌꯥꯕ ꯅꯠꯇꯦ꯫" "ꯍꯣꯏ, ꯍꯣꯏ, ꯃꯣꯏ ꯄꯥꯕꯨꯡ꯫ ꯏꯁꯨꯗꯨꯕꯨ ꯀꯗꯥꯏꯗ ꯊꯝꯂꯝꯃꯤ ꯍꯥꯏꯒꯦ?" "ꯍꯣꯏꯃꯥ, ꯏꯕꯦꯝꯃꯗꯨ ꯏꯃꯨꯡꯗ ꯆꯪꯈ꯭ꯔꯤꯕꯗꯥꯏꯅꯦ?" "ꯑꯩꯗꯤ ꯈꯪꯍꯧꯗ꯭ꯔꯦꯗꯅ, ꯑꯉꯥꯡꯗꯨ ꯏꯕꯨꯡꯉꯣꯗ ꯑꯃꯨꯛ ꯄꯤꯔꯝꯕ ꯇꯥꯔꯦ꯫ ꯏꯕꯨꯡꯉꯣꯅ ꯑꯉꯥꯡ ꯍꯪꯂꯝꯕꯅꯤ꯫" "ꯃꯁꯤꯗꯤ ꯃꯄꯥꯅ ꯃꯆꯥ ꯍꯪꯕꯕꯨ ꯀꯩꯗꯧꯏ ꯍꯥꯏꯒꯦ?" "ꯀꯔꯤꯅꯣ ꯃꯣꯏ ꯄꯥꯕꯨꯡ, ꯏꯃꯧꯁꯦ ꯂꯥꯛꯄꯗ ꯉꯥꯏꯔꯤꯕꯅꯤ꯫ ꯏꯃꯧꯅ ꯅꯨꯡꯉꯥꯏꯔꯣꯏꯗꯕ ꯇꯧꯈꯤꯒꯨꯝꯁꯤ꯫" "ꯅꯨꯄꯤ, ꯅꯪ ꯑꯃꯀꯣ, ꯍꯌꯦꯡ ꯅꯃꯧꯁꯦ ꯁꯨꯝ ꯇꯧꯈꯤꯗꯦ ꯍꯥꯏꯗꯨꯅ ꯇꯨꯡꯗ ꯋꯥꯊꯣꯛ ꯌꯥꯝꯅꯔꯛꯀꯅꯤ꯫ ꯑꯗꯨ ꯊꯣꯛꯂꯛꯑꯕ ꯅꯆꯥꯅꯨꯄꯥꯗ ꯇꯥꯏꯅꯔꯣꯏ, ꯅꯉꯣꯟꯗ ꯄꯨꯟꯅ ꯇꯥꯏꯅꯗꯧꯔꯤꯕꯅꯤ꯫" "ꯍꯦꯔꯥ, ꯃꯣꯏ ꯄꯥꯕꯨꯡ, ꯌꯦꯡꯉꯨ, ꯏꯃꯧꯁꯦ ꯐꯠꯇꯕꯁꯨ ꯃꯥꯟꯗꯦ, ꯀꯔꯤꯁꯨ ꯇꯧꯔꯣꯏ꯫" "ꯐꯩ, ꯐꯩ, ꯌꯦꯡꯕ ꯇꯥꯕꯅꯤ ꯀꯨꯝꯍꯩ꯫ ꯑꯩꯗꯤ ꯅꯆꯥꯅꯨꯄꯥꯅ ꯄꯥꯝꯗꯕ ꯇꯧꯒꯅꯨ ꯍꯥꯏꯖꯈꯤꯕꯅꯤ꯫ ꯅꯪꯅ ꯃꯔꯤ ꯃꯈꯣꯡ ꯈꯪꯗꯅ ꯇꯧꯔꯤꯕ ꯃꯌꯥꯝꯁꯦ ꯅꯆꯥꯅ ꯌꯥꯝꯅ ꯁꯥꯎꯕꯅꯤ꯫ ꯂꯨꯍꯣꯡꯕꯁꯦ ꯅꯆꯥꯅꯨꯄꯥꯅ ꯌꯥꯅꯤꯡꯗꯨꯅ ꯍꯣꯡꯈꯤꯕ ꯅꯠꯇꯦ ꯍꯥꯏꯕꯁꯤꯃꯗꯤ ꯅꯪꯁꯨ ꯈꯪꯒꯗꯕꯅꯤ꯫" "ꯈꯪꯉꯤ ꯀꯩꯅꯣ ꯃꯣꯏ ꯄꯥꯕꯨꯡ, ꯀꯔꯤꯁꯨ ꯇꯧꯔꯣꯏ꯫ ꯏꯃꯧꯁꯦ ꯃꯅꯤꯅꯦ ꯃꯅꯤ, ꯃꯅꯤ ꯁꯅꯥꯅꯦ ꯁꯅꯥ꯫" "ꯃꯅꯤ ꯑꯣꯏꯔꯝꯗꯗꯅ ꯃꯅꯤꯍꯥꯔ ꯑꯣꯏꯔꯝꯃꯗꯤ ꯅꯪ ꯁꯦꯜ ꯃꯥꯡꯖꯅꯤꯀꯣ꯫" "ꯀꯔꯤꯒꯤ ꯁꯦꯜ ꯃꯥꯡꯗꯣꯏꯅꯣ? ꯃꯥꯡꯂꯣꯏ, ꯃꯥꯡꯂꯣꯏ, ꯀꯔꯤꯁꯨ꯫" "ꯅꯁꯨ ꯃꯆꯥꯗꯣ ꯑꯃꯨꯛꯇ ꯌꯦꯡꯂꯨꯆꯣ ꯆꯠꯂꯣ꯫ ꯅꯨꯄꯤ ꯅꯪꯕꯣ ꯑꯩꯒ ꯁꯨꯝ ꯆꯤꯟꯗꯥ ꯄꯥꯎꯗꯥꯅꯗꯅ ꯂꯩ꯫ ꯑꯩꯗ ꯆꯪꯖꯍꯧꯔꯒꯦ꯫" ꯑꯃꯔꯣꯝꯗꯅ ꯃꯥꯂꯪꯕꯁꯨ ꯅꯨꯡꯁꯤ ꯃꯩꯆꯥꯛꯇꯤ ꯅꯣꯡꯃ ꯅꯣꯡꯃꯒꯤ ꯑꯁꯨꯝ ꯍꯦꯟꯒꯠꯂꯛꯏ꯫ ꯃꯥꯡꯒꯣꯜ ꯃꯆꯤ ꯑꯃꯗ ꯇꯨꯃꯤꯟꯅ ꯇꯨꯐꯛ ꯇꯨꯐꯥꯏ ꯆꯟꯗꯨꯅ ꯐꯝꯗꯨꯅ ꯂꯩꯔꯤ꯫ ꯃꯌꯣꯜꯁꯅꯥ ꯇꯞꯅ, "ꯇꯥꯇꯣꯟ, ꯀꯩꯗꯧꯔꯒꯦ?" "ꯀꯩꯁꯨ ꯇꯧꯗꯦꯗ꯫" "ꯑꯗꯨꯒ ꯇꯥꯇꯣꯟꯅ ꯑꯣꯡꯂꯒ ꯐꯝꯂꯤꯗꯤ ꯀꯩꯒꯤ?" "ꯀꯩꯁꯨ ꯇꯧꯗꯦ ꯍꯥꯏ ꯋꯥꯅꯤ, ꯑꯩꯅ ꯀꯩꯗꯧꯔꯨꯒꯅꯤ?" ꯁꯥꯇꯣꯟ, ꯅꯪ ꯑꯗꯨꯃꯥꯏꯅ ꯂꯩꯔꯅꯨ꯫ ꯏꯃꯥꯁꯨ ꯃꯁꯥꯁꯦ ꯉꯝꯗꯕ ꯃꯥꯜꯂꯦ꯫ ꯕꯣꯏꯅꯥꯎꯁꯨ ꯇꯥꯇꯣꯟꯅ ꯆꯥꯛ ꯆꯥꯗ꯭ꯔꯕꯅꯤꯅ ꯃꯥꯁꯨ ꯆꯥꯅꯤꯡꯗ꯭ꯔꯦ ꯍꯥꯏꯗꯨꯅ ꯍꯦꯛꯇꯃꯛ ꯆꯥꯗꯦ꯫ ꯑꯩꯁꯨ ꯃꯈꯣꯏꯅ ꯆꯥꯗ꯭ꯔꯕꯅꯤꯅ ꯑꯩꯁꯨ ꯆꯥꯗꯦ꯫" ꯃꯥꯂꯪꯕ ꯃꯆꯜꯒꯤ ꯋꯥꯍꯩꯗꯨ ꯇꯥꯕꯗ ꯊꯃꯣꯏ ꯁꯣꯛꯅ ꯅꯨꯡꯉꯥꯏꯖꯔꯝꯗꯦ꯫ ꯑꯗꯨꯒ, "ꯃꯌꯣꯜ, ꯃꯌꯣꯜ ꯁꯅꯥ, ꯑꯩ ꯍꯣꯔꯦꯟꯗꯣ ꯆꯥꯛ ꯁꯣꯏꯗꯅ ꯆꯥꯔꯅꯤ꯫ ꯏꯃꯥꯁꯨ ꯏꯝꯐꯥꯜꯗ ꯄꯨꯗꯨꯅ ꯗꯣꯛꯇꯔꯗ ꯌꯦꯡꯍꯟꯁꯦ꯫ ꯆꯠꯂꯣ, ꯇꯥꯇꯣꯟ ꯆꯥꯛ ꯆꯥꯗꯣꯏꯅꯦ, ꯆꯥꯛ ꯊꯣꯡꯂꯨꯔꯣ꯫" ꯃꯌꯣꯜ ꯁꯅꯥ ꯅꯣꯛꯐꯦꯠ ꯇꯧꯅ, "ꯍꯣꯏ ꯇꯥꯇꯣꯟ, ꯑꯩ ꯊꯣꯡꯂꯒꯦ꯫" ꯏꯃꯨꯡꯂꯣꯝꯗꯒꯤ ꯕꯣꯏꯅꯥꯎꯅ ꯑꯍꯧꯕ ꯈꯣꯟꯖꯦꯜ ꯑꯃꯗ ꯃꯆꯦꯕꯨ ꯀꯧꯔꯛꯏ꯫ "ꯆꯦꯆꯥ, ꯆꯦꯆꯥ, ꯑꯝꯇ ꯂꯥꯛꯑꯣ꯫ ꯆꯦꯆꯥ, ꯑꯝꯇ ꯂꯥꯛꯑꯣ꯫" ꯃꯌꯣꯜ ꯁꯅꯥꯁꯨ ꯏꯃꯨꯡꯗ ꯇꯍꯥ ꯇꯍꯥ ꯆꯦꯟꯁꯤꯜꯂꯛꯑꯒ, "ꯕꯣꯏꯅꯥꯎ, ꯀꯩꯗꯧꯔꯦ?" ꯕꯣꯏꯅꯥꯎ ꯃꯔꯩ ꯇꯠꯂꯤ ꯇꯠꯂꯤ ꯃꯈꯨꯠ ꯊꯤꯟꯗꯨꯅ, "ꯏꯃꯥ, ꯏꯃꯥꯁꯦ ꯀꯧꯕ ꯈꯨꯝꯈꯤꯗ꯭ꯔꯦ꯫" ꯃꯌꯣꯜ ꯁꯅꯥ ꯆꯪꯁꯤꯟꯗꯨꯅ, "ꯏꯃꯥ, ꯏꯃꯥ, ꯁꯤ ꯇꯥꯕ꯭ꯔꯣ? ꯏꯃꯥ, ꯀꯩꯗꯧꯔꯒꯦ? ꯇꯥꯇꯣꯟ, ꯑꯝꯇ ꯆꯪꯉꯛꯑꯣ, ꯏꯃꯥꯁꯦ ꯀꯩꯅꯣꯝ ꯇꯧꯈ꯭ꯔꯦ꯫" ꯃꯥꯂꯪꯕꯁꯨ ꯆꯪꯁꯤꯜꯂꯛꯇꯨꯅ, "ꯏꯃꯥ, ꯁꯦ, ꯀꯩꯗꯧꯔꯒꯦ? ꯏꯃꯥ, ꯈꯨꯝꯃꯣ꯫" ꯑꯋꯥꯕ ꯃꯩꯆꯥꯛ ꯑꯃ ꯂꯣꯏꯗ꯭ꯔꯤꯉꯩ ꯀꯗꯣꯝꯗꯒꯤꯅꯣ ꯃꯩꯆꯥꯛ ꯑꯃ ꯑꯃꯨꯛ ꯍꯥꯞꯂꯦ꯫ "ꯃꯥꯌꯣꯜ, ꯁꯦ, ꯏꯃꯥꯁꯦ ꯍꯣꯁꯄꯤꯇꯥꯜꯗ ꯄꯨꯅꯕ ꯇꯧꯁꯦ꯫" ꯃꯈꯣꯏꯅ ꯀꯞꯄꯗꯨꯗ ꯂꯩꯀꯥꯏꯒꯤ ꯃꯤꯁꯤꯡꯁꯨ ꯆꯪꯂꯛꯇꯨꯅ ꯀꯔꯤꯅꯣ ꯍꯥꯏꯅ ꯌꯦꯡꯂꯤ꯫ ꯂꯩꯀꯥꯏꯒꯤ ꯑꯍꯜ ꯑꯃꯅ, "ꯏꯕꯨꯡꯉꯣ, ꯏꯃꯥꯁꯦ ꯀꯩꯁꯨ ꯇꯧꯔꯣꯏ꯫ ꯏꯃꯥꯁꯦ ꯏꯝꯐꯥꯜꯗ ꯄꯨꯅꯕ ꯇꯧ꯫ ꯏꯝꯐꯥꯜꯗꯗꯤ ꯗꯣꯛꯇꯔꯁꯨ ꯑꯐꯕ ꯂꯩꯔꯝꯒꯅꯤ꯫ ꯑꯩꯈꯣꯏ ꯒꯥꯔꯤ ꯑꯃ ꯊꯧꯔꯥꯡ ꯇꯧꯔꯒꯦ꯫" "ꯍꯣꯏ, ꯏꯇꯣꯟ꯫" ꯃꯌꯣꯜ ꯁꯅꯥꯗ ꯑꯣꯟꯁꯤꯟꯗꯨꯅ, "ꯏꯃꯥꯁꯦ ꯂꯣꯏꯁꯤꯟꯕꯤꯔꯣ꯫ ꯒ꯭ꯌꯥꯟꯁꯨ ꯇꯥꯗꯦ, ꯀꯔꯝꯅ ꯇꯧꯅꯤ? ꯑꯩꯗꯤ ꯈꯟꯕꯗ ꯀꯣꯛꯁꯦ ꯄꯨꯕ ꯉꯝꯗ꯭ꯔꯦ꯫" "ꯇꯥꯇꯣꯟ, ꯑꯗꯨꯃꯥꯏꯅ ꯇꯧꯅꯨ꯫ ꯑꯩꯈꯣꯏꯁꯨ ꯂꯩꯁꯤꯗꯤ꯫ ꯇꯥꯇꯣꯟ ꯑꯗꯨꯝ ꯇꯧꯔꯗꯤ ꯑꯩꯈꯣꯏꯗꯤ ꯀꯔꯤ ꯑꯣꯏꯒꯅꯤ?" "ꯌꯥꯔꯦꯁꯦ, ꯒꯥꯔꯤꯁꯨ ꯂꯥꯛꯑꯅꯤ꯫ ꯆꯠꯂꯣ, ꯂꯣꯏꯁꯤꯜꯂꯨꯔꯣ꯫" "ꯍꯣꯏ꯫" ꯃꯕꯨꯡ ꯃꯆꯜꯁꯨ ꯃꯃꯥꯕꯨ ꯄꯨꯗꯨꯅ ꯏꯝꯐꯥꯜꯗ ꯂꯥꯌꯦꯡꯕ ꯆꯠꯈ꯭ꯔꯦ꯫ ꯕꯣꯏꯅꯥꯎꯗꯤ ꯁꯅꯔꯦꯝꯕꯤꯒꯤ ꯃꯃꯥ ꯇꯝꯐꯥꯒ ꯂꯩꯍꯧꯔꯦ꯫ ꯍꯣꯁꯄꯤꯇꯥꯜ ꯌꯧꯗꯨꯅ ꯗꯣꯛꯇꯔꯁꯤꯡꯒ ꯋꯥꯔꯤ ꯁꯥꯟꯅꯔꯗꯨꯅ ꯂꯩꯅꯝꯕꯤꯕꯨ ꯇ꯭ꯔꯤꯠꯃꯦꯟ ꯇꯧꯔꯤ꯫ ꯅꯨꯃꯤꯠ ꯅꯤꯅꯤ ꯍꯨꯝꯅꯤ ꯍꯧꯈ꯭ꯔꯦ꯫ ꯅꯣꯡꯃ ꯃꯥꯏꯜꯁꯅ, "ꯏꯃꯥ, ꯀꯔꯤꯅꯣ? ꯂꯝꯕꯤ ꯆꯠꯄꯕꯨ ꯑꯗꯨꯃꯥꯏꯅ ꯆꯠꯅꯕ꯭ꯔꯣ? ꯉꯥꯎꯕꯨ ꯉꯥꯎꯕ꯭ꯔꯣ?" ꯑꯚꯤꯖꯤꯠ ꯇꯤꯡꯉꯛ ꯇꯤꯡꯉꯛ ꯌꯦꯡꯗꯨꯅ ꯂꯩ꯫ "ꯍꯦ, ꯀꯔꯤꯅꯣ ꯌꯦꯡꯂꯒ ꯑꯃꯨꯛ ꯂꯩꯔꯦ? ꯉꯥꯎꯕꯨ ꯉꯥꯎꯕ꯭ꯔꯣ? ꯀꯩꯅꯣ ꯃꯤꯒꯤ ꯈꯣꯡꯁꯤꯗ ꯅꯦꯠꯄꯤꯔꯦ, ꯑꯗꯨꯒ ꯇꯨꯍꯜꯂꯒ ꯀꯔꯤꯒꯤ ꯌꯦꯡꯂꯒ ꯂꯩꯔꯤꯅꯣ?" ꯑꯚꯤꯖꯤꯠ ꯒ꯭ꯌꯥꯟ ꯇꯥꯔꯛꯇꯨꯅ, "ꯁꯣꯔꯤ, ꯁꯣꯏꯈ꯭ꯔꯦ ꯏꯆꯜ, ꯁꯥꯎꯕ ꯌꯥꯗꯦꯀꯣ, ꯑꯩꯁꯦ ꯑꯊꯨꯕ ꯑꯃ ꯂꯩꯕꯒꯤ ꯇꯧꯕꯅꯦ꯫" ꯃꯥꯏꯜꯁꯅ ꯃꯆꯤꯟꯗ ꯃꯨꯔꯨꯝ ꯃꯨꯔꯨꯝ ꯁꯣꯜꯂꯤ꯫ "ꯃꯁꯛꯁꯤꯒ ꯇꯧꯔꯤꯁꯦ, ꯏꯐ ꯍꯦꯛ ꯐꯖꯈꯩ ꯃꯃꯤꯠ ꯃꯅꯥ ꯑꯁꯨꯛ ꯌꯥꯝ ꯊꯛꯂꯤꯁꯦ꯫" ꯑꯚꯤꯖꯤꯠꯁꯨ ꯈꯔ ꯈꯔ ꯇꯥꯍꯧꯕꯅ, "ꯀꯩ ꯍꯥꯏꯕ ꯏꯆꯜ ꯅꯪꯒꯤꯗꯣ?" "ꯀꯩꯁꯨ ꯍꯥꯏꯗꯦ, ꯑꯊꯨꯕ ꯂꯩꯕꯒꯤꯅꯤ ꯍꯥꯏꯗꯥꯏ, ꯆꯠꯂꯣ ꯌꯥꯔꯦ꯫" "ꯏꯆꯜꯗꯤ ꯁꯤꯗ ꯀꯩꯗꯧꯕ ꯂꯩꯕꯅꯣ?" "ꯑꯩ ꯆꯠꯂꯦ," ꯍꯥꯏꯔꯝꯗꯨꯅ ꯒꯝ ꯒꯝ ꯆꯠꯈ꯭ꯔꯦ꯫ ꯑꯚꯤꯖꯤꯠ ꯃꯇꯣꯝꯇ, "ꯃꯁꯤꯕꯨ ꯀꯣꯛ ꯕꯦꯔꯥ ꯂꯩꯖꯥꯠꯂꯣ? ꯃꯁꯛꯁꯨ ꯐꯖꯩꯅꯦ꯫ ꯄꯥꯝꯃꯨꯏꯗ, ꯃꯁꯤ ꯁꯦꯟꯅꯍꯧꯗ ꯌꯥꯗ꯭ꯔꯦ꯫ ꯑꯩꯃ, ꯀꯥꯎꯏꯅꯦ, ꯑꯩꯁꯦ ꯁꯨꯝ ꯃꯪꯗꯅ ꯂꯩꯔꯦ ꯃꯁꯤꯒꯤ ꯅꯨꯄꯤ ꯃꯆꯥꯁꯤꯗ ꯌꯦꯡꯂꯒ꯫" ꯍꯥꯏꯗꯨꯅ ꯃꯀꯣꯛꯇꯣ ꯍꯥꯏꯐꯦꯠ ꯍꯣꯠꯇꯨꯅ ꯅꯣꯛꯇꯨꯅ ꯆꯠꯈ꯭ꯔꯦ꯫ ꯑꯃꯔꯣꯝꯗꯅ ꯀꯦꯜꯚꯤꯟ ꯑꯣꯐꯤꯁ ꯆꯠꯅꯕ ꯍꯥꯏꯗꯅ ꯂꯣꯏꯁꯤꯜꯂꯤ꯫ ꯃꯥꯒꯤ ꯀꯥ ꯃꯅꯨꯡꯗ ꯀꯅꯥꯁꯨ ꯆꯪꯍꯟꯗꯦ꯫ ꯃꯥꯕꯨ ꯄꯣꯛꯄꯤ ꯃꯃꯥ ꯐꯥꯎꯕ ꯆꯪꯍꯟꯗꯦ꯫ ꯃꯤꯈꯨꯕꯤꯅ ꯁꯦꯠꯂꯝ ꯆꯥꯔꯝꯕ ꯃꯐꯝ ꯈꯨꯗꯤꯡ ꯃꯄꯣꯞ ꯀꯥꯏꯗꯅ ꯅꯤꯡꯊꯤꯖꯅ ꯊꯝꯕꯤꯔꯤ꯫ ꯀꯦꯜꯚꯤꯟꯅ, "ꯑꯩꯕꯨ ꯀꯧꯁꯤꯔꯅꯦ? ꯃꯁꯤꯒꯤ ꯏꯀꯥꯏ ꯈꯪꯗꯕꯤꯁꯦ ꯌꯥꯗ꯭ꯔꯦ ꯈꯪꯂꯗꯤ ꯃꯁꯥꯅ ꯌꯥꯅꯕ ꯆꯠꯄꯁꯨ ꯍꯩꯇꯕ꯫" ꯃꯇꯣꯝꯇ ꯈꯣꯏꯗꯧ ꯁꯥꯎꯒꯠꯄ ꯑꯃ ꯌꯧꯔꯕꯅꯤ꯫ ꯁꯅꯔꯦꯝꯕꯤꯕꯨ ꯎꯕꯗ ꯃꯁꯥꯗ ꯍꯩꯅꯗꯕ ꯑꯃ ꯄꯣꯛꯂꯤꯕꯅꯤ꯫ ꯁꯅꯔꯦꯝꯕꯤ ꯆꯥꯛ ꯏꯁꯤꯡ ꯂꯣꯏꯗꯨꯅ ꯀꯦꯜꯚꯤꯟ ꯆꯥꯅꯕ ꯍꯥꯏꯗꯨꯅ ꯀꯧꯕ ꯂꯥꯛꯏ꯫ ꯑꯗꯨꯕꯨ ꯊꯣꯡꯖꯤꯟꯗꯤ ꯀꯥꯟꯁꯤꯟꯗꯦ, ꯃꯄꯥꯟꯗꯒꯤ ꯀꯧꯔꯛꯏ꯫ "ꯇꯥꯃꯣ, ꯇꯥꯃꯣ꯫" "ꯍꯦ, ꯀꯩꯅꯣ?" "ꯆꯥꯛ ꯊꯤꯔꯦ, ꯆꯥꯅꯕ ꯇꯧꯔꯁꯤ ꯍꯥꯏꯒꯦ ꯇꯧꯅꯦ꯫" "ꯂꯥꯛꯑꯒꯦ, ꯆꯠꯂꯣ꯫" ꯁꯅꯔꯦꯝꯕꯤ ꯀꯔꯤꯁꯨ ꯍꯥꯏꯔꯝꯗꯅ ꯊꯣꯛꯈ꯭ꯔꯦ꯫ ꯀꯔꯤ ꯊꯣꯛꯑꯦꯅ ꯇꯧꯖ ꯁꯥꯏꯅꯣ? ꯑꯩꯅ ꯌꯥꯕꯁꯨ ꯅꯠꯇꯕ꯫ ꯑꯩꯉꯣꯟꯗ ꯇꯥꯃꯣꯒ ꯀꯧꯕꯒꯤ ꯅꯪꯒꯤ ꯀꯔꯤ ꯅꯇꯤꯛ ꯂꯩꯗꯅ? ꯅꯪꯕꯨ ꯌꯨꯝꯁꯤꯗ ꯀꯌꯥꯝ ꯀꯨꯏꯅ ꯂꯩꯒꯅꯤ?" ꯀꯦꯜꯚꯤꯟ ꯃꯥꯒꯤ ꯋꯥꯈꯜ ꯍꯥꯟꯅꯒ ꯃꯥꯟꯅꯗ꯭ꯔꯦ꯫ ꯂꯤꯆꯠ ꯁꯥꯖꯠ ꯄꯨꯝꯅꯃꯛ ꯑꯣꯜꯂꯦ ꯍꯥꯏꯕ ꯌꯥꯏ꯫ ꯑꯣꯐꯤꯁ ꯉꯟꯅ ꯆꯠꯈꯤꯅꯤ, ꯊꯦꯡꯅ ꯍꯜꯂꯛꯀꯅꯤ꯫ ꯁꯣꯏꯕ ꯌꯥꯗꯕ ꯃꯆꯥ ꯈꯛꯇꯅꯤ ꯃꯍꯥꯛꯅ ꯌꯦꯡꯂꯤꯕ꯫ ꯁꯅꯔꯦꯝꯕꯤꯁꯨ ꯆꯥꯛ ꯏꯁꯤꯡ ꯁꯦꯝꯗꯨꯅ ꯆꯥꯛꯁꯪꯗ ꯂꯩꯔꯤ꯫ "ꯇꯥꯃꯣ, ꯆꯥꯛꯁꯦ꯫" ꯂꯣꯏꯕꯒ ꯅꯪꯗꯦ ꯀꯦꯜꯚꯤꯟꯅ, "ꯆꯠꯈ꯭ꯔꯣ, ꯑꯩ ꯆꯥꯛ ꯆꯥꯒꯦ꯫ ꯊꯣꯛꯈ꯭ꯔꯣ, ꯅꯪ ꯌꯦꯡꯅꯤꯡꯗꯦ꯫ ꯑꯗꯨꯒ ꯑꯃꯅ, ꯅꯪ ꯀꯌꯥꯝ ꯀꯨꯏꯅ ꯌꯨꯝꯁꯤꯗ ꯂꯩꯈꯤꯒꯦ ꯍꯥꯏꯕꯅꯣ? ꯑꯩꯕꯨ ꯋꯥ ꯌꯥꯝ ꯉꯥꯡꯍꯟꯒꯅꯨ꯫ ꯅꯪꯒꯤ ꯃꯔꯝꯒꯤ ꯑꯩꯅ ꯏꯆꯥꯕꯨ ꯁꯦꯟꯅꯕ ꯉꯝꯖꯗꯦ꯫" "ꯇꯥꯃꯣ, ꯑꯩꯅ ꯀꯔꯤ ꯑꯁꯣꯏꯕ ꯇꯧꯈ꯭ꯔꯒꯦ? ꯁꯣꯏꯕ ꯌꯥꯎꯔꯕꯁꯨ ꯑꯩꯉꯣꯟꯗ ꯍꯥꯏꯕꯤꯕ ꯌꯥꯗꯕ꯭ꯔꯥ?" "ꯇꯥꯅꯤꯡꯗꯦ, ꯅꯆꯤꯟꯗꯨ ꯈꯨꯝꯒꯅꯨ꯫ ꯑꯩꯁꯦ ꯀꯅꯥꯅꯦꯅ ꯈꯟꯒꯦ? ꯅꯈꯣꯏꯒꯤ ꯑꯥꯗ ꯑꯃꯒ ꯑꯃꯒ ꯄꯉꯥꯡꯅ ꯉꯥꯡꯅꯕ, ꯄꯪꯁꯛꯇ ꯁꯛꯅꯕꯗ ꯃꯐꯝꯁꯤꯗꯗꯤ ꯆꯠꯅꯗꯦ, ꯈꯪꯂꯕ?" ꯍꯥꯏꯗꯨꯅ ꯆꯥꯛꯇ ꯏꯁꯤꯡ ꯍꯩꯖꯤꯟꯗꯨꯅ ꯍꯧꯒꯠꯈ꯭ꯔꯦ꯫ ꯁꯅꯔꯦꯝꯕꯤꯁꯨ ꯃꯄꯨꯔꯣꯏꯕꯅ ꯇꯧꯔꯝꯕ ꯆꯥꯏꯔꯝꯕꯁꯤꯡꯗꯨ ꯂꯣꯏꯁꯤꯟꯗꯨꯅ ꯂꯩꯔꯤꯉꯩ ꯒꯥꯌꯇ꯭ꯔꯤꯅ, "ꯏꯕꯦꯝꯃ, ꯀꯩꯗꯧꯔꯦ? ꯏꯕꯨꯡꯉꯣꯗꯤ ꯆꯥꯛ ꯆꯥꯈꯤꯗ꯭ꯔꯕ?" "ꯇꯥꯃꯣꯗꯣ ꯑꯣꯐꯤꯁꯀꯤ ꯆꯥꯛ ꯆꯥꯅꯕ ꯑꯃ ꯂꯩ ꯍꯥꯏꯔꯝꯃꯤ꯫" ꯒꯥꯌꯇ꯭ꯔꯤ ꯈꯪꯉꯤ, ꯃꯆꯥꯒ ꯃꯃꯧꯒꯅ ꯁꯥꯟꯅꯈꯤꯕ ꯋꯥꯔꯤ ꯇꯥꯍꯧꯔꯤꯕꯅꯤ꯫ "ꯏꯕꯦꯝꯃ, ꯅꯪꯕꯨ ꯈꯖꯤꯛꯇꯁꯨ ꯄꯣꯊꯥꯗꯅ ꯂꯩꯌꯨꯅꯦ, ꯋꯥꯕꯅ ꯂꯣꯏꯔꯅꯤ꯫" "ꯀꯩꯁꯨ ꯋꯥꯔꯣꯏꯗ ꯏꯃꯥ, ꯑꯉꯥꯡꯗꯤ?" "ꯅ ꯄꯥꯕꯨꯡꯒ ꯁꯥꯟꯅꯍꯧꯔꯤ꯫ ꯑꯉꯥꯡꯗꯣ ꯀꯩꯁꯨ ꯊꯣꯏꯗꯣꯛꯄ ꯇꯧꯔꯣꯏꯗ꯫ ꯅꯪ ꯄꯥꯕꯨꯡ ꯀꯧꯔꯒꯦ, ꯅꯪ ꯆꯥꯛ ꯊꯤꯅꯕ ꯇꯧꯔꯣꯗꯅ꯫" "ꯏꯃꯥ, ꯆꯥꯛꯇꯤ ꯂꯣꯏꯅ ꯁꯦꯝꯖꯔꯦ꯫ ꯑꯉꯥꯡꯗꯣ ꯑꯩ ꯉꯥꯏꯍꯥꯛ ꯂꯧꯕꯤꯔꯒꯦ꯫ ꯏꯃꯥ ꯍꯣꯏ ꯆꯥꯛꯁꯤ ꯁꯥꯔꯤꯉꯩꯗ ꯆꯥꯊꯣꯛꯅꯕ꯫" "ꯏꯃꯥꯈꯣꯏꯒ ꯄꯨꯟꯅ ꯆꯥꯔꯁꯤ꯫" "ꯌꯥꯅꯤꯗ ꯏꯃꯥ, ꯀꯣꯟꯅ ꯆꯥꯕ꯫" ꯏꯀꯣꯏ ꯀꯣꯏꯅ ꯂꯩꯔꯝꯕꯁꯤꯡꯗꯨ ꯈꯔꯗꯤ ꯐꯔꯦ, ꯑꯗꯨꯕꯨ ꯀꯦꯜꯚꯤꯟꯒꯤ ꯃꯑꯣꯡ ꯃꯇꯧꯗꯨꯗꯤ ꯀꯌꯥ ꯅꯨꯡꯉꯥꯏꯖꯔꯝꯗꯦ꯫ ꯍꯞꯇꯥ ꯑꯃ ꯍꯦꯟꯖꯤꯜꯂꯛꯑꯦ, ꯃꯌꯣꯡꯁꯅꯥ ꯍꯣꯏꯁꯨ ꯍꯣꯁꯄꯤꯇꯥꯜꯗ ꯂꯩꯕ, ꯑꯗꯨꯕꯨ ꯑꯍꯣꯡꯕꯗꯤ ꯈꯖꯤꯛꯇꯐꯥꯎ ꯂꯩꯔꯝꯗꯦ꯫ ꯃꯃꯥꯒꯤ ꯐꯤꯕꯝ ꯍꯦꯟꯅ ꯂꯨꯁꯤꯜꯂꯛꯄꯅ ꯃꯌꯣꯡꯁꯅꯥ ꯀꯞꯇꯨꯅ ꯂꯩꯔꯦ꯫ ꯃꯥꯂꯪꯕꯅ, "ꯃꯌꯣ, ꯇꯥꯇꯣꯟ ꯍꯣꯔꯦꯟꯗꯤ ꯌꯨꯝꯂꯣꯝꯗ ꯆꯠꯂꯨꯒꯦ꯫ ꯅꯪ ꯏꯃꯥꯒ ꯂꯩꯔꯝꯃꯣ꯫ ꯕꯣꯏꯅꯥꯎꯁꯨ ꯀꯔꯝꯅ ꯂꯩꯔꯝꯒꯅꯤ ꯍꯥꯏꯕ ꯈꯪꯗꯦ꯫" "ꯍꯣꯏ ꯇꯥꯇꯣꯟ꯫" "ꯀꯩꯁꯨ ꯊꯣꯏꯗꯣꯛꯄ ꯈꯟꯒꯅꯨ, ꯍꯛꯆꯥꯡ ꯁꯣꯛꯀꯅꯤ꯫ ꯏꯃꯥꯁꯦ ꯁꯣꯏꯗꯅ ꯐꯒꯗꯧꯔꯤꯕꯅꯤ꯫" ꯂꯣꯟꯅ ꯊꯣꯡꯖꯤꯟꯗ ꯌꯦꯡꯂꯤꯕ ꯑꯚꯤꯖꯤꯠꯅ ꯃꯌꯥꯜꯁꯅꯥꯅ ꯃꯄꯤ ꯇꯥꯅ ꯀꯞꯄꯗꯨ ꯎꯕꯗ ꯀꯔꯤꯅꯣ ꯈꯪꯗꯕ ꯏꯍꯨꯜ ꯑꯃ ꯐꯥꯎꯔꯛꯈꯤ ꯃꯆꯤꯟꯗꯁꯨ꯫ "ꯀꯔꯤꯅꯣ ꯑꯩꯅ ꯃꯥꯒꯤ ꯃꯤꯠꯀꯤ ꯄꯤ ꯎꯔꯒ ꯑꯩꯒꯤ ꯊꯃꯣꯏꯗ ꯍꯥꯏꯐꯝ ꯇꯧꯐꯝ ꯈꯪꯗꯕ ꯑꯃ ꯐꯥꯎꯔꯤꯕꯁꯦ? ꯃꯥꯒ ꯑꯩꯒ ꯀꯔꯤ ꯃꯔꯤ ꯊꯣꯛꯅꯕꯒꯤꯅꯣ ꯑꯩꯅ ꯃꯥꯒꯤ ꯑꯋꯥꯕꯗ ꯃꯇꯦꯡ ꯄꯥꯡꯅꯤꯡꯕ ꯄꯣꯛꯂꯤꯕꯁꯦ? ꯑꯩ ꯁꯨꯃꯥꯏꯅ ꯂꯩꯕꯅꯗꯤ ꯀꯥꯟꯅꯔꯣꯏ꯫ ꯌꯥꯔꯁꯨ ꯌꯥꯗ꯭ꯔꯁꯨ ꯃꯃꯤꯡ ꯂꯩꯐꯝ ꯈꯪꯗꯕ ꯌꯥꯗꯦ꯫ ꯅꯨꯄꯥ ꯑꯃ ꯌꯥꯎꯔꯤꯁꯤꯅ ꯀꯅꯥꯕꯨ ꯑꯣꯏꯔꯤꯖꯥꯠꯅꯣ? ꯃꯔꯛ ꯃꯔꯛꯇ ꯅꯨꯄꯥ ꯑꯃꯁꯨ ꯂꯥꯛꯂꯤꯕꯅꯤ꯫ ꯃꯁꯤꯕꯨ ꯃꯧꯒ ꯑꯣꯏꯔꯖꯥꯠꯂꯥ? ꯑꯗꯨꯁꯨ ꯃꯥꯟꯗꯦ꯫ ꯃꯧ ꯑꯣꯏꯔꯗꯤ ꯂꯥꯏꯕꯛꯇ ꯆꯟꯗꯟ ꯊꯤꯟꯒꯅꯤ꯫ ꯂꯩꯁꯥꯕꯤꯅꯤꯗ, ꯁꯣꯏꯗꯅ ꯑꯣꯏꯒꯅꯤ꯫" ꯋꯥꯈꯜ ꯈꯟꯗꯨꯅ ꯑꯃꯨꯛ ꯊꯣꯛꯈ꯭ꯔꯦ꯫ ꯑꯚꯤꯖꯤꯠꯁꯤ ꯃꯌꯥꯜꯁꯅꯥꯕꯨ ꯅꯣꯡꯃꯇ ꯎꯍꯧꯗ꯭ꯔꯕꯗꯤ ꯂꯩꯕ ꯉꯝꯗꯕ ꯍꯥꯏꯕꯗꯨ ꯑꯣꯏꯔꯦ꯫ ꯂꯣꯟꯅ ꯂꯣꯟꯅ ꯌꯦꯡꯖꯩ, ꯑꯗꯨꯕꯨ ꯃꯌꯥꯜꯁꯅꯥꯅꯗꯤ ꯈꯪꯕꯤꯗꯦ꯫ ꯌꯨꯝꯗꯨ ꯏꯆꯤꯛ ꯆꯤꯛꯏ꯫ ꯅꯨꯄꯥ ꯑꯃꯅ ꯅꯨꯄꯤ ꯑꯃꯕꯨ ꯀꯥ ꯃꯅꯨꯡ ꯑꯃꯗ ꯃꯈꯣꯡ ꯃꯈꯨꯠ ꯄꯨꯟꯁꯤꯟꯗꯨꯅ ꯊꯝꯂꯤ꯫ ꯅꯨꯄꯤꯗꯨꯅ, "ꯊꯥꯗꯣꯛꯑꯣ! ꯅꯈꯣꯏꯅ ꯑꯩꯕꯨ ꯐꯥꯔꯤꯕꯁꯤ ꯀꯩ ꯃꯔꯝꯒꯤꯅꯣ? ꯊꯥꯗꯣꯛꯑꯣ ꯍꯥꯏꯕꯅꯦ!" ꯅꯨꯄꯥꯗꯨꯅ, "ꯅꯪꯕꯨ ꯃꯐꯝꯁꯤꯗ ꯊꯝꯂꯤꯕꯁꯦ ꯑꯇꯩꯒꯤ ꯅꯠꯇꯦ꯫ ꯅꯪꯒꯤ ꯅꯨꯄꯥ ꯑꯆꯨꯝꯕ ꯇꯧꯕ ꯄꯥꯝꯕ ꯅꯪꯒꯤ ꯅꯄꯨꯔꯣꯏꯕ ꯗꯥꯏꯔꯦꯛꯇꯔꯗꯣ, ꯃꯍꯥꯛꯅ ꯃꯈꯣꯡꯅ ꯊꯣꯡꯅ ꯂꯥꯛꯄ ꯑꯗꯨꯅꯦ ꯑꯩꯈꯣꯏꯅ ꯉꯥꯏꯔꯤꯕ꯫" "ꯃꯗꯨꯗꯤ ꯌꯥꯝꯅ ꯄꯥꯡꯗꯕ ꯃꯤꯅ ꯇꯧꯒꯗꯧꯕꯅꯦ꯫ ꯅꯨꯄꯥ ꯃꯉꯣꯟꯗ ꯇꯥꯏꯅꯕ ꯉꯝꯗ꯭ꯔꯒ ꯀꯩꯁꯨ ꯈꯪꯗꯕ ꯑꯩꯉꯣꯟꯗ ꯇꯥꯏꯅꯕꯤꯕꯅꯦ꯫" "ꯋꯥ ꯀꯟꯅ ꯉꯥꯡꯒꯅꯣ꯫ ꯃꯐꯝꯁꯤꯗ ꯅꯪꯒꯤ ꯋꯥ ꯀꯅꯥꯅꯁꯨ ꯇꯥꯕꯤꯔꯣꯏ꯫ ꯇꯨꯃꯤꯟ ꯂꯩꯌꯣ꯫ ꯎꯔꯕ? ꯍꯦꯛ ꯂꯥꯎꯔꯛꯄꯗ ꯅꯪꯕꯨ ꯁꯣꯏꯗꯅ ꯑꯩꯅ ꯄꯥꯏꯔꯤꯕ ꯊꯥꯡꯁꯤꯅ꯫" "ꯑꯁꯨꯛ ꯆꯥꯎꯈꯠꯇꯕ, ꯋꯥꯈꯜ ꯃꯆꯥ ꯈꯟꯕ, ꯃꯤ ꯑꯃꯒꯤ ꯄꯨꯟꯁꯤꯕꯨ ꯀꯩꯁꯨ ꯂꯩꯇꯅ ꯈꯟꯕ ꯅꯈꯣꯏꯒꯨꯝꯕ ꯈꯔꯅ ꯂꯩꯕꯥꯛꯁꯦ ꯃꯥꯡꯍꯜꯂꯕꯅꯦ꯫ ꯃꯪꯒꯨꯝꯂꯕ ꯊꯧꯗꯣꯛ ꯑꯁꯦ ꯊꯣꯛꯀꯅꯤ ꯈꯪꯂꯝꯂꯕꯗꯤ ꯅꯈꯣꯏꯗ ꯑꯩꯅ ꯊꯥꯖꯔꯨꯕꯒꯤ ꯀꯔꯤ ꯃꯊꯧ ꯇꯥꯕꯒꯦ? ꯅꯈꯣꯏꯅ ꯈꯜꯂꯤꯕꯕꯨ ꯑꯩꯁꯦ ꯀꯔꯤꯁꯨ ꯂꯩꯇꯕ ꯑꯃꯒꯨꯝ ꯈꯜꯂꯤꯕ?" ꯇꯨꯃꯤꯟ ꯇꯨꯃꯤꯟ ꯂꯩꯅꯩ ꯁꯣꯏꯔꯨꯕ ꯀꯧꯕꯅ꯫ ꯉꯁꯤꯗꯒꯤ ꯅꯈꯣꯏ ꯑꯩꯒꯤ ꯏꯃꯥꯡꯗ ꯑꯃꯨꯛ ꯍꯟꯅ ꯂꯦꯞꯄ ꯌꯥꯔꯣꯏ꯫ ꯑꯩꯅ ꯅꯈꯣꯏꯕꯨ ꯑꯗꯨꯛ ꯊꯥꯖꯕ, ꯑꯗꯨꯒ ꯅꯈꯣꯏꯅ ꯇꯧꯔꯤꯕ ꯑꯁꯤꯗꯤ꯫" ꯃꯅꯨꯡ ꯀꯟꯕ, ꯐꯠꯇꯕꯗ ꯃꯄꯥ ꯂꯩꯇ꯭ꯔꯕ, ꯃꯄꯥ ꯃꯄꯨꯕꯨ ꯑꯆꯧꯕ ꯑꯣꯏꯔꯤ ꯍꯥꯏꯗꯨꯅ ꯃꯨꯛꯆꯕ ꯀꯦꯁꯣꯔꯗꯨ ꯃꯃꯤꯠ ꯈꯥꯅ ꯌꯦꯡꯗꯨꯅ, "ꯁꯥꯔꯅ ꯉꯁꯤ ꯇꯧꯔꯤꯕ ꯊꯕꯛ ꯑꯁꯤꯁꯨ ꯂꯧꯊꯣꯛꯄ ꯉꯝꯕ ꯑꯩꯒꯤ ꯏꯄꯥꯅꯤ꯫ ꯃꯁꯤ ꯈꯪꯅ ꯋꯥ ꯉꯥꯡꯕ ꯐꯩ꯫ ꯑꯩꯅ ꯄꯥꯎ ꯍꯥꯏꯈꯤꯕ ꯃꯇꯝꯗ ꯁꯥꯔꯒꯤ ꯑꯐꯕ ꯑꯣꯏꯔꯣꯏ꯫" ꯁꯤꯡꯅꯕ ꯌꯥꯗꯕ, ꯑꯆꯨꯝꯕ ꯇꯧꯕ, ꯃꯕꯨꯙꯤ ꯃꯔꯨꯁꯤꯡ ꯂꯩꯕ ꯀꯦꯜꯚꯤꯟꯅ ꯅꯣꯛꯇꯨꯅ, "ꯑꯄꯪꯕ, ꯅꯪꯃꯨꯛ ꯄꯪꯕꯁꯦ ꯀꯗꯥꯏꯗ ꯂꯩꯔꯝꯒꯅꯤ? ꯑꯗꯨꯒꯤꯗꯃꯛꯇ ꯑꯣꯏꯔꯦ ꯅꯪꯅ ꯑꯩꯒꯤ ꯇꯨꯡ ꯏꯟꯗꯨꯅ ꯑꯔꯣꯟ ꯑꯊꯨꯞ ꯄꯨꯝꯅꯃꯛ ꯈꯪꯂꯤꯕꯁꯦ꯫ ꯑꯗꯨꯒ ꯑꯃꯅ ꯁꯤꯃꯗꯤ ꯈꯪꯉꯣ, ꯑꯩꯒꯤ ꯊꯕꯛꯇ ꯅꯪꯒꯤ ꯈꯨꯠ ꯈꯖꯤꯛ ꯐꯥꯎꯕ ꯌꯥꯎꯈꯤꯕ ꯅꯠꯇꯦ꯫ ꯑꯗꯨꯗꯁꯨ ꯅꯠꯇꯅ ꯃꯤꯒꯤ ꯄꯔꯁꯣꯅꯦꯜ ꯂꯩꯅꯕ ꯋꯥꯔꯤ ꯐꯥꯎꯕ ꯅꯪꯅ ꯃꯔꯝ ꯑꯣꯏꯗꯨꯅ ꯌꯦꯠꯈꯤꯕ ꯂꯩꯇꯕꯁꯨ ꯅꯠꯇꯦ, ꯅꯠꯇ꯭ꯔꯥ? ꯑꯩꯅ ꯈꯪꯂꯣꯏ ꯍꯥꯏꯅ ꯈꯟꯒꯅꯨ꯫ ꯑꯩꯉꯣꯟꯗ ꯇꯥꯔꯤꯕ ꯊꯧꯗꯣꯛ ꯃꯌꯥꯝꯁꯦ ꯅꯪꯅ ꯇꯥꯍꯟꯕꯅꯤ ꯈꯪꯉꯤ꯫ ꯑꯗꯨꯕꯨ ꯑꯩ ꯉꯁꯤ ꯐꯥꯎꯕ ꯍꯥꯏꯗꯨꯅ ꯂꯥꯛꯄꯅꯤ꯫" "ꯑꯩꯅ ꯀꯔꯤ ꯇꯧꯕ? ꯅꯪꯅ ꯀꯔꯤ ꯈꯪꯂꯤꯕ?" "ꯅꯨꯃꯤꯠꯇꯨꯁꯨ ꯅꯪꯃꯛꯅ ꯑꯩꯕꯨ ꯃꯐꯝꯗꯨꯗ ꯄꯨꯈꯤꯕ ꯅꯠꯇ꯭ꯔꯥ? ꯐꯠꯇ꯭ꯔꯕ ꯃꯤꯒꯤ ꯐꯠꯇꯕꯗ ꯇꯧꯅꯕ ꯇꯧꯍꯠꯅꯕ ꯅꯪꯒꯤ ꯏꯃꯥꯇꯣꯟ ꯅꯨꯡꯁꯤꯇꯣꯝꯕꯤꯒ ꯅꯈꯣꯏ ꯂꯧꯊꯣꯛꯅꯗꯨꯅ ꯁꯤꯟꯈꯤꯕ ꯅꯠꯇ꯭ꯔꯥ? ꯑꯩꯒꯤ ꯏꯃꯥꯗ ꯄꯥꯎ ꯀꯌꯥ ꯇꯝꯗꯨꯅ ꯀꯔꯤꯁꯨ ꯃꯔꯥꯜ ꯂꯩꯖꯗꯕ ꯂꯩꯁꯥꯕꯤ ꯃꯆꯥ ꯑꯁꯤꯒꯤ ꯅꯧꯖꯔꯤꯕ ꯊꯃꯣꯏ ꯅꯈꯣꯏꯅ ꯊꯨꯒꯥꯏꯕ꯫ ꯑꯗꯨꯒ ꯍꯧꯖꯤꯛꯅ ꯑꯃꯨꯛ ꯅꯈꯣꯏ ꯃꯁꯦꯜ ꯌꯥꯅꯔꯛꯇ꯭ꯔꯕ ꯃꯇꯝꯗ ꯑꯩꯒꯤ ꯊꯋꯥꯏꯅꯤ ꯍꯥꯏꯅ ꯈꯟꯖꯔꯤꯕꯤ, ꯑꯩꯅ ꯅꯨꯡꯁꯤꯕꯒꯤ ꯋꯥꯍꯩ ꯑꯃ ꯐꯥꯎꯕ ꯍꯥꯏꯗ꯭ꯔꯤꯕꯤ ꯃꯍꯥꯛꯀꯤ ꯄꯨꯟꯁꯤꯕꯨ ꯃꯥꯡꯅꯕ ꯁꯤꯜꯂꯤꯕ꯫" ꯀꯦꯜꯚꯤꯟꯒꯤ ꯑꯀꯣꯟꯕꯒꯤ ꯊꯋꯥꯏ ꯍꯥꯏꯔꯛꯄ ꯑꯗꯨꯗ ꯀꯞꯇꯨꯅ ꯂꯩꯔꯝꯕ ꯁꯅꯥꯔꯦꯝꯕꯤꯗꯨ ꯃꯄꯨꯔꯣꯏꯕꯗ ꯅꯣꯡꯈꯠꯇꯨꯅ ꯌꯦꯡꯖꯔꯛꯏ꯫ ꯊꯃꯣꯏꯗꯁꯨ ꯍꯔꯥꯎꯖꯕ ꯐꯥꯎꯖꯩ, ꯃꯥꯕꯨ ꯅꯨꯡꯁꯤꯕꯤꯔꯛꯂꯦ ꯈꯟꯕꯗ꯫ "ꯅꯪꯒꯤ ꯑꯐꯕ ꯋꯥꯈꯜ ꯃꯆꯦꯠ ꯑꯃ ꯐꯥꯎꯕ ꯌꯥꯎꯗꯕ ꯑꯗꯨꯕꯨ ꯑꯩꯅ ꯌꯦꯡꯗꯨꯅ ꯂꯥꯛꯈꯤꯕꯅꯤ꯫ ꯃꯇꯝꯗꯨꯗꯁꯨ ꯑꯩꯅ ꯍꯥꯏꯕ ꯇꯥꯈꯤꯗꯦ꯫ ꯍꯧꯖꯤꯛꯁꯨ ꯑꯩꯒꯤ ꯄꯨꯟꯁꯤꯕꯨ ꯁꯤꯡꯅꯕ ꯁꯥꯔꯤ꯫ ꯑꯉꯛꯄꯅꯤ ꯅꯈꯣꯏꯒꯤ ꯋꯥꯈꯜꯁꯦ꯫" ꯑꯆꯨꯝꯕ ꯑꯁꯦꯡꯕ ꯍꯥꯏꯔꯛꯄ ꯃꯇꯝꯗ ꯂꯦꯝꯊꯣꯛꯅ ꯂꯩꯕ ꯍꯩꯇꯕ ꯀꯦꯁꯣꯔ ꯍꯧꯖꯤꯛꯁꯨ ꯏꯀꯥꯏ ꯈꯪꯗꯕ ꯍꯦꯟꯖꯤꯜꯂꯛꯏ꯫ "ꯅꯨꯄꯤꯁꯤꯕꯨ ꯑꯩꯈꯣꯏ ꯁꯥꯔꯅ ꯂꯧꯔꯤꯁꯤꯕꯨ ꯑꯩꯗꯤ ꯉꯛꯇꯕ ꯉꯝꯗꯦ꯫ ꯅꯨꯄꯥ ꯑꯃꯒ ꯆꯦꯟꯒꯅꯤ ꯍꯥꯏꯅ ꯊꯣꯔꯛꯂꯒ ꯆꯦꯜꯍꯧꯗꯕ ꯅꯨꯄꯤ ꯑꯃꯕꯨ꯫" ꯍꯥꯏꯗꯨꯅ ꯀꯔꯦꯝꯅꯔꯒ ꯅꯣꯛꯂꯛꯏ꯫ ꯀꯦꯜꯚꯤꯟ ꯃꯥꯒꯤ ꯃꯊꯛꯇ ꯋꯥ ꯉꯥꯡꯂꯛꯄꯗꯨꯗ ꯐꯥꯊꯕ ꯇꯧꯗꯅ ꯀꯦꯁꯣꯔꯕꯨ ꯃꯐꯝ ꯈꯪꯗꯅ ꯐꯨꯕ ꯍꯧꯔꯛꯏ꯫ ꯐꯨꯕ ꯌꯥꯕ ꯐꯨꯔꯒ ꯑꯃꯨꯛꯁꯨ ꯍꯥꯏꯔꯛꯏ, "ꯀꯔꯤ ꯑꯗꯨꯛ ꯆꯥꯎꯈꯠꯇꯕ ꯋꯥꯉꯥꯡ ꯁꯉꯥꯡ? ꯅꯪꯕꯨ ꯀꯔꯤ ꯑꯐꯕ ꯋꯥꯈꯜ ꯈꯜꯂꯝꯒꯅꯤ? ꯉꯁꯤꯅ ꯉꯁꯤ ꯑꯣꯏꯔꯦ, ꯃꯇꯨꯡꯗ ꯑꯃꯨꯛ ꯍꯟꯅ ꯍꯥꯏꯕ ꯌꯥꯔꯣꯏ꯫" ꯀꯦꯁꯣꯔ ꯃꯈꯨꯠ ꯍꯟꯗꯦ, ꯐꯨꯍꯜꯂꯤ ꯀꯦꯜꯚꯤꯟꯗ꯫ ꯐꯠꯇꯕꯒꯤ ꯂꯧꯁꯤꯡꯅꯤ꯫ ꯀꯦꯜꯚꯤꯟꯅ ꯐꯨꯔꯤꯕꯒꯤ ꯑꯁꯣꯛꯄꯁꯤꯡ ꯑꯗꯨꯅ ꯁꯦꯝꯖꯤꯟ ꯁꯥꯖꯤꯟꯗꯨꯅ ꯄꯥꯎ ꯇꯝꯒꯦ ꯈꯟꯕꯅꯔꯥ? ꯃꯥꯅꯤ, ꯆꯨꯝꯃꯤ꯫ ꯑꯁꯣꯛꯄ ꯈꯔ ꯂꯩꯕꯗꯨꯅ ꯄꯥꯎ ꯀꯌꯥ ꯁꯦꯝꯗꯨꯅ ꯇꯝꯕ ꯌꯥꯒꯗꯧꯔꯤꯕꯅꯤ꯫ ꯀꯦꯁꯣꯔ ꯑꯁꯤ ꯐꯠꯇꯕ ꯃꯤꯅꯤ ꯍꯥꯏꯁꯤꯔꯥ? ꯃꯍꯥꯛꯀ ꯏꯅꯦ ꯅꯨꯡꯁꯤꯇꯣꯝꯕꯤꯒ ꯂꯧꯇꯨꯅꯗꯨꯅ ꯁꯤꯟꯈꯤꯕꯅꯤ, ꯈꯨꯗꯤꯡꯃꯛ ꯑꯐꯕ ꯑꯃꯠꯇ ꯅꯠꯇꯦ꯫